ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯩꯒꯤ ꯏꯃꯨꯡꯁꯤꯗ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯆꯟꯗꯨ ꯑꯃꯗꯤ ꯔꯥꯅꯤꯅ ꯄꯔꯞ ꯄꯔꯞ ꯆꯪꯁꯤꯜꯂꯛꯄꯗ ꯆꯅꯔꯦꯝꯕꯤꯗꯨ ꯃꯃꯥꯏ ꯑꯗꯨꯅ ꯃꯈꯣꯏꯒꯤ ꯏꯁꯤꯡ ꯍꯥꯞꯂꯤꯕ ꯐꯤꯜꯇꯔ ꯑꯗꯣꯝꯗ ꯑꯣꯟꯁꯤꯜꯂꯒ ꯃꯈꯨꯠꯇ ꯏꯁꯤꯡ ꯒ꯭ꯂꯥꯁ ꯑꯃ ꯄꯥꯏꯔꯒ ꯏꯁꯤꯡ ꯒ꯭ꯂꯥꯁ ꯑꯗꯨꯗ ꯏꯁꯤꯡ ꯌꯥꯗꯨꯅ ꯂꯩꯔꯝꯃꯤ꯫ ꯑꯗꯨꯕꯨ ꯉꯛꯂꯤꯕꯗꯤ ꯒ꯭ꯂꯥꯁꯇꯒꯤ ꯏꯁꯤꯡ ꯋꯥ ꯋꯥ ꯄꯥꯊꯔꯕ ꯐꯥꯎꯕꯗ ꯆꯅꯔꯦꯝꯕꯤꯗꯤ ꯇꯨꯃꯤꯟꯅ ꯑꯗꯨꯃꯛ ꯏꯁꯤꯡ ꯌꯥꯗꯨꯅ ꯂꯩꯔꯤ꯫ ꯃꯗꯨ ꯎꯕꯗ ꯔꯥꯅꯤ ꯑꯃꯗꯤ ꯆꯟꯗꯨꯅ, "ꯑꯩꯃꯥ, ꯍꯩ, ꯀꯩꯗꯧꯔꯒꯦꯅꯦ ꯅꯪꯕꯣ? ꯍꯥ? ꯍꯩ, ꯆꯅꯔꯦꯝꯕꯤ, ꯍꯩ, ꯆꯅꯔꯦꯝꯕꯤ!" ꯑꯁꯨꯝꯅ ꯍꯥꯏꯔꯒ ꯆꯪꯁꯤꯜꯂꯤ꯫ ꯏꯁꯤꯡ ꯃꯌꯥꯝ ꯑꯃ ꯍꯩꯗꯣꯛꯂꯕꯅꯤꯅ ꯐꯠ ꯍꯦꯛ ꯆꯪꯁꯤꯟꯕꯁꯨ ꯌꯥꯗ꯭ꯔꯤ, ꯅꯥꯟꯊꯣꯛꯀꯗꯧꯔꯤꯕꯅꯤ꯫ ꯁꯤꯛ ꯁꯤꯛꯇꯨꯅ ꯆꯪꯁꯤꯜꯂꯛꯂꯒ ꯆꯅꯔꯦꯝꯕꯤꯒꯤ ꯁꯌꯦꯡꯗ ꯄꯥꯏꯔꯨꯏ꯫ ꯃꯇꯝ ꯑꯗꯨꯗ ꯁꯅꯔꯦꯝꯕꯤꯗꯣ ꯃꯃꯥꯏ ꯈꯪꯂꯩ ꯂꯩꯊꯣꯔꯛꯂꯤ꯫ ꯑꯗꯨꯝꯅ ꯃꯃꯥꯏ ꯂꯩꯊꯣꯔꯛꯄꯗꯗꯤ ꯃꯃꯥꯏ ꯃꯃꯤꯠꯇꯣ ꯀꯔꯤꯅꯣꯃ ꯇꯧꯅ ꯃꯨꯁꯤꯟ ꯃꯨꯁꯤꯜꯂꯤ꯫ ꯃꯃꯤꯠ ꯑꯗꯨꯅ ꯉꯧꯔꯣꯛ ꯉꯧꯅ ꯄꯥꯡꯂꯒ ꯏꯂꯥꯎ ꯂꯥꯎꯔꯤ꯫ ꯑꯗꯨꯒ ꯈꯪꯑꯣꯟ ꯑꯣꯟꯁꯤꯜꯂꯛꯇꯨꯅ ꯆꯟꯗꯨꯗ ꯐꯟ ꯆꯣꯡꯁꯤꯜꯂꯛꯏ꯫ ꯃꯇꯝ ꯑꯗꯨꯗ ꯆꯟꯗꯨꯗꯣ ꯂꯩꯃꯥꯏ ꯑꯗꯨꯗ ꯈꯔꯒ ꯅꯥꯟꯕꯒ ꯂꯣꯡꯈ꯭ꯔꯥꯛ ꯂꯣꯡꯅ ꯇꯨꯔꯤ꯫ ꯑꯗꯨꯝꯅ ꯇꯨꯕꯗꯨꯗ ꯆꯅꯔꯦꯝꯕꯤ ꯆꯣꯡꯁꯤꯜꯂꯛꯇꯨꯅ ꯆꯟꯗꯨꯒꯤ ꯃꯊꯛꯇ ꯅꯟꯁꯤꯜꯂꯛꯇꯨꯅ ꯃꯈꯧꯔꯤ ꯑꯗꯣ ꯃꯦꯠꯂꯛꯂꯤ꯫ ꯑꯗꯨꯝꯅ ꯇꯧꯔꯛꯄꯗ ꯔꯥꯅꯤꯅ ꯆꯅꯔꯦꯝꯕꯤꯕꯨ ꯇꯥꯞ ꯂꯥꯎꯅ ꯆꯤꯡꯊꯣꯛꯏ꯫ ꯑꯗꯨꯒ "ꯀꯔꯤꯅꯣ ꯅꯍꯥꯛꯅ ꯇꯧꯔꯤꯕꯁꯦ?" ꯍꯥꯏꯗꯨꯅ ꯆꯩꯔꯤ꯫ ꯃꯇꯝ ꯑꯗꯨꯗ ꯆꯅꯔꯦꯝꯕꯤꯗꯣ ꯒ꯭ꯌꯥꯟ ꯑꯃꯨꯛ ꯂꯥꯛꯂꯕꯒꯨꯝ "ꯑꯩ ꯀꯩꯗꯧꯈ꯭ꯔꯒꯦ?" ꯍꯥꯏꯗꯨꯅ ꯍꯪꯂꯛꯏ꯫ ꯃꯗꯨꯗ ꯆꯟꯗꯨꯅ, "ꯍꯥꯏ, ꯀꯩꯅꯣ ꯅꯍꯥꯛꯅ ꯍꯧꯖꯤꯛ ꯇꯧꯔꯤꯕꯗꯣ? ꯍꯥ? ꯀꯔꯤꯅꯣꯕ ꯅꯍꯥꯛꯅ ꯍꯧꯖꯤꯛ ꯇꯧꯔꯤꯕꯗꯨꯕꯣ?" ꯑꯁꯨꯝꯅ ꯍꯥꯏꯅꯔꯤꯉꯩ ꯌꯨꯝꯖꯥꯎꯔꯣꯝꯗ ꯀꯅꯥꯒꯨꯝꯕ ꯅꯨꯄꯤ ꯃꯆꯥ ꯑꯃꯅ ꯃꯄꯥꯕꯨꯡꯕꯨ ꯀꯟꯅ ꯀꯟꯅ ꯀꯧꯕꯒꯤ ꯈꯣꯟꯖꯦꯜ ꯇꯥꯔꯛꯂꯤ꯫ ꯈꯣꯟꯖꯦꯜ ꯑꯗꯨ ꯇꯥꯕꯗ ꯆꯟꯗꯨ ꯑꯃꯗꯤ ꯔꯥꯅꯤꯅ "ꯀꯔꯤꯅꯣꯅꯦꯍꯦ?" ꯍꯥꯏꯗꯨꯅ ꯃꯈꯣꯏꯅ ꯌꯨꯝꯖꯥꯎꯔꯣꯝꯗ ꯌꯦꯡꯂꯛꯂꯤ꯫ ꯑꯗꯨꯒ ꯍꯧꯖꯤꯛ ꯃꯈꯣꯏꯒꯤ ꯃꯃꯥꯡꯗ ꯂꯩꯔꯝꯕ ꯆꯅꯔꯦꯝꯕꯤ ꯑꯗꯨꯗ ꯑꯃꯨꯛ ꯌꯦꯡꯂꯛꯄꯗꯗꯤ ꯂꯩꯔꯝꯗ꯭ꯔꯦ꯫ ꯃꯪꯒ ꯃꯥꯟꯅꯔꯕ ꯊꯧꯗꯣꯛ ꯑꯁꯤꯗ ꯀꯛꯉꯥꯎꯅꯔꯕ ꯔꯥꯅꯤ ꯑꯃꯗꯤ ꯆꯟꯗꯨ ꯃꯈꯣꯏ ꯑꯅꯤꯗꯣ ꯌꯨꯝꯖꯥꯎꯔꯣꯝꯗ ꯄꯔꯞ ꯄꯔꯞ ꯆꯦꯜꯂꯛꯂꯤ꯫ ꯑꯗꯨꯒ ꯆꯅꯔꯦꯝꯕꯤꯁꯨ ꯃꯄꯥꯍꯣꯏ ꯆꯥꯛꯁꯪꯂꯣꯝꯗ ꯂꯩꯈꯤ ꯍꯥꯏꯗꯨꯅ ꯆꯪꯁꯤꯜꯂꯛꯂꯤ꯫ ꯃꯇꯝ ꯑꯗꯨꯗ ꯆꯟꯗꯨ ꯑꯃꯗꯤ ꯆꯅꯔꯦꯝꯕꯤ ꯃꯈꯣꯏ ꯄꯨꯟꯅ ꯊꯦꯡꯅꯔꯤ꯫ ꯆꯟꯗꯨꯅ "ꯅꯍꯥꯛ ꯀꯗꯥꯏꯗ ꯂꯩꯔꯨꯏ?" ꯍꯥꯏꯗꯨꯅ ꯍꯪꯉꯤ꯫ ꯃꯇꯝ ꯑꯗꯨꯗ ꯆꯅꯔꯦꯝꯕꯤꯅ "ꯑꯩ ꯏꯁꯤꯡ ꯊꯛꯂꯨꯈꯤꯒꯦ ꯍꯥꯏꯔꯝꯂꯤꯕꯗꯨꯗꯤ" ꯍꯥꯏꯗꯨꯅ ꯍꯪꯂꯛꯄꯗ ꯆꯟꯗꯨꯅ "ꯅꯪꯗꯤ ꯏꯁꯤꯡ ꯑꯗꯨ ꯀꯗꯥꯏꯗꯒꯤ ꯊꯛꯂꯤꯕꯅꯣ?" ꯍꯥꯏꯗꯨꯅ ꯍꯪꯂꯛꯄꯗ ꯆꯅꯔꯦꯝꯕꯤꯅ "ꯑꯩꯒꯤ ꯀꯥꯗ ꯂꯩꯍꯧꯕ ꯕꯇꯜ ꯑꯗꯨꯗꯒꯤ ꯊꯛꯏ" ꯍꯥꯏꯗꯨꯅ ꯈꯨꯝꯂꯤ꯫ ꯋꯥꯐꯝ ꯑꯗꯨ ꯇꯥꯕꯗ ꯔꯥꯅꯤꯅ "ꯑꯗꯨ ꯑꯣꯏꯔꯕꯗꯤ ꯆꯥꯛꯁꯪꯗ ꯂꯩꯍꯧꯔꯤꯕꯗꯨꯅ ꯀꯅꯥ?" ꯑꯁꯣꯝꯅ ꯍꯥꯏꯔꯛꯄꯗ ꯆꯟꯗꯨꯅ "ꯍꯩ, ꯍꯩ, ꯍꯩ, ꯌꯥꯔꯦ, ꯌꯥꯔꯦ꯫ ꯍꯩ, ꯆꯅꯔꯦꯝꯕꯤ, ꯀꯩꯁꯨ ꯊꯣꯏꯗꯣꯛꯄ ꯇꯧꯗꯦꯗ꯫ ꯐꯔꯦ, ꯐꯔꯦ꯫ ꯍꯩ, ꯁꯦꯟꯁꯤꯡꯁꯦ ꯊꯤꯕ ꯂꯣꯏꯁꯤꯟꯅꯕ ꯇꯧꯁꯤ꯫ ꯃꯑꯣꯡ ꯑꯃꯅꯤ ꯑꯩꯈꯣꯏꯒꯤꯁꯦ꯫ ꯀꯔꯤꯅꯣ ꯁꯪꯒꯥꯕ ꯅꯨꯃꯤꯠꯁꯤꯗ ꯇꯧꯔꯛꯂꯤꯕꯁꯤꯕꯣ?" ꯑꯁꯨꯝꯅ ꯈꯜꯂꯒ ꯆꯟꯗꯨ ꯑꯃꯗꯤ ꯔꯥꯅꯤ ꯃꯃꯤꯠꯅ ꯏꯪꯒꯤꯠ ꯈꯔ ꯇꯧꯅꯔꯤ꯫ ꯑꯗꯨꯒ ꯁꯦꯟ ꯊꯤꯔꯤꯕꯗꯣ ꯄꯔꯞ ꯄꯔꯞ ꯂꯣꯏꯁꯤꯜꯂꯕ ꯃꯇꯨꯡꯗ ꯆꯅꯔꯦꯝꯕꯤꯒ ꯇꯧꯗꯨꯅ ꯃꯈꯣꯏ ꯄꯨꯟꯅ ꯃꯥꯒꯤ ꯃꯥꯒꯤ ꯇꯨꯝꯐꯝ ꯀꯥꯗ ꯇꯨꯝꯕ ꯆꯪꯅꯈ꯭ꯔꯦ꯫ ꯆꯅꯔꯦꯝꯕꯤ ꯆꯍꯤ 13, 14ꯃꯨꯛ ꯁꯨꯔꯕ ꯅꯨꯄꯤ ꯃꯆꯥꯅꯤ꯫ ꯑꯗꯨꯅ ꯃꯍꯥꯛꯅ ꯂꯩꯔꯤꯕ ꯀꯥ ꯑꯁꯤꯗ ꯃꯍꯥꯛꯀꯤ ꯐꯖꯔꯕ ꯐꯣꯇꯣ ꯃꯌꯥꯝ ꯑꯃꯁꯨ ꯊꯦꯠꯇꯨꯅ ꯊꯝꯂꯤꯕꯅꯤ꯫ ꯆꯅꯔꯦꯝꯕꯤ ꯃꯍꯥꯛꯀꯤ ꯀꯥ ꯑꯗꯨꯗ ꯇꯨꯝꯗꯨꯅ ꯂꯩꯔꯤꯉꯩ ꯆꯟꯗꯨ ꯑꯃꯗꯤ ꯔꯥꯅꯤꯅ ꯃꯨꯔꯨꯝ ꯃꯨꯔꯨꯝ ꯋꯥꯔꯤ ꯁꯥꯟꯅꯕꯒꯤ ꯈꯣꯟꯖꯦꯜ ꯇꯥꯔꯛꯂꯤ꯫ ꯈꯣꯟꯖꯦꯜ ꯑꯗꯣ ꯇꯥꯔꯛꯄꯗ ꯆꯅꯔꯦꯝꯕꯤꯅ, "ꯑꯁ, ꯑꯩꯈꯣꯏꯒꯤ ꯏꯃꯥꯒ ꯄꯥꯕꯨꯡꯒꯁꯤ ꯍꯧꯖꯤꯛ ꯐꯥꯎꯕ ꯇꯨꯝꯗ꯭ꯔꯤ ꯃꯥꯜꯂꯦꯅꯦ꯫ ꯑꯩ ꯑꯃꯨꯛꯇ ꯍꯧꯒꯠꯂꯒ ꯀꯩꯗꯧꯔꯤꯅꯣ ꯌꯦꯡꯈꯤꯒꯦ꯫" ꯑꯁꯨꯝꯅ ꯈꯜꯂꯒ ꯆꯅꯔꯦꯝꯕꯤꯅ ꯐꯃꯨꯡꯗꯒꯤ ꯀꯨꯝꯊꯔꯛꯂꯒ ꯃꯄꯥꯕꯨꯡ ꯑꯃꯗꯤ ꯃꯃꯥꯍꯣꯏꯅ ꯂꯩꯔꯤꯕ ꯀꯥ ꯑꯗꯣꯝꯗ ꯂꯥꯛꯄ ꯃꯇꯝꯗꯗꯤ ꯃꯈꯣꯏꯅ ꯇꯨꯝꯂꯤꯕ ꯐꯃꯨꯡ ꯑꯗꯨꯒꯤ ꯍꯦꯛ ꯃꯅꯥꯛꯇ ꯀꯅꯥꯅꯣ ꯈꯪꯗꯕ ꯑꯃꯨꯕ ꯐꯤꯖꯣꯜ ꯁꯦꯠꯄ ꯃꯤꯑꯣꯏ ꯋꯥꯡꯗ꯭ꯔꯤꯡ ꯋꯥꯡꯕ ꯑꯃ ꯂꯦꯞꯂꯒ ꯂꯩꯔꯤꯕꯗꯨ ꯆꯅꯔꯦꯝꯕꯤꯅ ꯎꯔꯤ꯫ ꯑꯗꯨꯝꯅ ꯎꯔꯛꯄ ꯑꯗꯨꯗ ꯆꯅꯔꯦꯝꯕꯤꯅ ꯀꯥꯒꯤ ꯕꯂꯞ ꯑꯗꯣ ꯁꯠ ꯂꯥꯎꯅ ꯊꯥꯜꯂꯤ꯫ ꯑꯗꯨꯝꯅ ꯊꯥꯜꯂꯨꯕ ꯃꯇꯝꯗꯗꯤ ꯀꯅꯥꯁꯨ ꯂꯩꯔꯝꯗꯦ꯫ ꯃꯇꯝ ꯑꯗꯨꯗ ꯔꯥꯅꯤ ꯑꯃꯗꯤ ꯆꯟꯗꯨꯅ, "ꯑꯦ, ꯏꯕꯦꯝꯃ, ꯀꯩꯗꯧꯔꯦ ꯅꯪ ꯑꯃꯨꯛ ꯂꯥꯛꯂꯕꯗꯤ? ꯀꯩꯗꯧꯔꯒꯦ?" ꯑꯁꯨꯝꯅ ꯍꯪꯂꯛꯄꯗ ꯆꯅꯔꯦꯝꯕꯤꯅ, "ꯍꯧꯖꯤꯛꯇ ꯁꯤꯗ ꯃꯨꯁꯤꯟ ꯃꯨꯟꯅ ꯋꯥꯡꯗ꯭ꯔꯤꯡ ꯋꯥꯡꯅ ꯀꯅꯥꯅꯣꯃ ꯂꯦꯞꯄꯒ ꯂꯩꯔꯝꯕꯅꯤ꯫ ꯑꯗꯨ ꯑꯩꯅ ꯕꯂꯞ ꯊꯥꯕꯗꯒꯤ ꯃꯥꯡꯈ꯭ꯔꯦ꯫" ꯑꯁꯨꯝꯅ ꯍꯥꯏꯔꯒ ꯃꯍꯥꯛꯅ ꯕꯂꯞ ꯑꯗꯣ ꯑꯃꯨꯛ ꯃꯨꯊꯠꯂꯤ꯫ ꯑꯗꯨꯕꯨ ꯍꯟꯗꯛꯃꯨꯛꯇꯤ ꯀꯔꯤ ꯑꯃꯠꯇ ꯎꯗ꯭ꯔꯦ꯫ ꯃꯇꯝ ꯑꯗꯨꯗ ꯆꯟꯗꯨꯅ, "ꯍꯥꯏ, ꯍꯥꯏ, ꯍꯥꯏ, ꯌꯥꯔꯦ, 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 ꯇꯨꯝꯃꯨꯔꯣ ꯆꯠꯂꯣ꯫ ꯀꯩꯁꯨ ꯑꯣꯏꯔꯝꯃꯣꯏ ꯀꯣ꯫ ꯁ꯭ꯋꯥꯏꯗ ꯂꯩꯔꯤꯕ ꯐꯤꯌꯥꯡꯈꯣꯛꯀꯨꯝꯕ ꯀꯔꯤꯒꯨꯝꯕꯁꯤꯒꯤ ꯃꯃꯤ ꯑꯣꯏꯔꯝꯒꯅꯤ꯫ ꯁꯦ, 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 ꯇꯨꯝꯃꯨꯔꯣ ꯆꯠꯂꯣ꯫" ꯑꯁꯨꯝꯅ ꯍꯥꯏꯔꯛꯄꯗꯨꯗ ꯆꯅꯔꯦꯝꯕꯤꯁꯨ, ꯍꯣꯏ ꯍꯥꯏꯗꯨꯅ ꯃꯍꯥꯛꯀꯤ ꯀꯥꯗ ꯑꯗꯨꯃꯛ ꯂꯥꯛꯂꯤ꯫ ꯃꯇꯝ ꯑꯗꯨꯗ ꯆꯅꯔꯦꯝꯕꯤꯅ ꯊꯃꯣꯏꯗꯗꯤ ꯌꯥꯖꯗꯕꯅꯤꯅ ꯍꯧꯖꯤꯛꯀꯤꯗꯨꯕꯨ ꯀꯔꯤꯅꯣ ꯍꯥꯏꯗꯨꯅ ꯃꯇꯣꯝꯇ ꯋꯥꯍꯪ ꯍꯪꯖꯔꯤ꯫ ꯃꯇꯝ ꯑꯗꯨꯗ ꯆꯅꯔꯦꯝꯕꯤꯒꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯎꯍꯨꯝ ꯐꯪꯕꯗ ꯆꯅꯔꯦꯝꯕꯤꯅ ꯁꯠ ꯂꯩꯊꯣꯛꯂꯒ ꯌꯦꯡꯂꯨꯏ, ꯑꯗꯨꯕꯨ ꯀꯅꯥꯁꯨ ꯂꯩꯔꯝꯗꯦ꯫ ꯃꯗꯨꯒꯤ ꯃꯇꯨꯡ ꯃꯍꯥꯛ ꯃꯥꯒꯤ ꯀꯥꯒꯤ ꯊꯣꯡ ꯑꯗꯣ ꯂꯣꯟꯁꯤꯜꯂꯕ ꯃꯇꯨꯡꯗ ꯃꯍꯥꯛꯁꯨ ꯐꯃꯨꯡꯗ ꯇꯨꯝꯅꯅꯕꯒꯤꯗꯃꯛꯇ ꯍꯤꯞꯊꯔꯤ꯫ ꯑꯁꯨꯝꯅ ꯍꯦꯛ ꯍꯤꯞꯊꯈꯤꯕꯒ ꯈꯪꯍꯧꯗꯅ ꯆꯥꯛꯁꯪꯗ ꯀꯅꯥꯒꯨꯝꯕ ꯃꯤꯑꯣꯏ ꯑꯃꯅ ꯒ꯭ꯂꯥꯁꯇ ꯏꯁꯤꯡ ꯌꯥꯕꯒꯤ ꯇ꯭ꯔꯤ ꯇ꯭ꯔꯤ ꯂꯥꯎꯕ ꯃꯈꯣꯜ ꯇꯥꯔꯤ꯫ ꯑꯗꯨꯅ ꯇ꯭ꯔꯤ ꯇ꯭ꯔꯤ ꯂꯥꯎꯕ ꯃꯈꯣꯜ ꯑꯗꯨ ꯇꯥꯔꯛꯄ ꯑꯗꯨꯗ ꯆꯅꯔꯦꯝꯕꯤꯅ, "ꯑꯁ, ꯑꯩꯈꯣꯏ ꯃꯥ ꯍꯣꯏꯁꯦ ꯑꯃꯨꯛ ꯍꯧꯒꯠꯂꯤ ꯃꯥꯜꯂꯤꯅꯦ꯫ ꯑꯩꯗꯤꯅꯦ ꯉꯁꯤꯒꯤ ꯑꯍꯤꯡꯁꯦ ꯇꯨꯝꯐꯝ ꯈꯪꯉꯣꯏꯗꯧꯔꯤ꯫" ꯑꯁꯨꯝꯅ ꯈꯜꯂꯒ ꯂꯩꯔꯤꯉꯩ ꯃꯇꯝ ꯑꯗꯨꯗ ꯆꯅꯔꯦꯝꯕꯤꯒꯤ ꯊꯦꯠꯂꯤꯕ ꯐꯛꯂꯥꯡ ꯑꯗꯨꯗ ꯂꯩꯔꯤꯕ ꯐꯣꯇꯣꯁꯤꯡ ꯑꯗꯨꯒꯤ ꯃꯔꯛꯇꯒꯤ ꯐꯣꯇꯣ ꯑꯃꯅ ꯆꯅꯔꯦꯝꯕꯤꯗ ꯌꯥꯝꯅ ꯁꯥꯎꯅ ꯆꯥꯒꯗꯒꯩ ꯌꯦꯡꯗꯨꯅ ꯂꯩꯔꯤ꯫ ꯑꯗꯨꯒ ꯃꯃꯤꯠ ꯑꯗꯣ ꯇꯞꯅ ꯇꯞꯅ ꯑꯁꯨꯝ ꯑꯁꯨꯝ ꯉꯥꯡꯁꯤꯜꯂꯛꯂꯤ꯫ ꯑꯗꯨꯕꯨ ꯇꯧꯔꯤꯕꯗꯣ ꯆꯅꯔꯦꯝꯕꯤꯗꯤ ꯎꯔꯝꯗꯦ꯫ ꯃꯍꯥꯛꯇꯤ ꯃꯍꯥꯛꯀꯤ ꯀꯥ ꯑꯗꯨꯒꯤ ꯑꯀꯣꯏꯕꯗ ꯀꯣꯏꯌꯦꯡ ꯌꯦꯡꯕ ꯅꯠꯇꯦ, ꯃꯍꯥꯛꯅ ꯇꯥꯔꯤꯕ ꯈꯣꯟꯖꯦꯜ ꯑꯗꯣ ꯀꯔꯤ ꯈꯣꯟꯖꯦꯜꯅꯣ, ꯃꯃꯥꯍꯣꯏ ꯑꯣꯏꯔꯕ ꯖꯥꯠꯂꯥ ꯍꯥꯏꯗꯨꯅ ꯃꯍꯥꯛꯇꯤ ꯃꯅꯥ ꯊꯥꯡꯒꯠꯇꯨꯅ ꯂꯩꯔꯤꯕ ꯃꯇꯝꯅꯤ꯫ ꯃꯁꯤꯒꯤ ꯃꯇꯨꯡ ꯍꯧꯖꯤꯛꯇꯤ ꯆꯅꯔꯦꯝꯕꯤꯗꯣ ꯇꯨꯝꯊꯔꯒꯦ ꯍꯥꯏꯗꯨꯅ ꯐꯃꯨꯡꯗ ꯍꯤꯞꯊꯔꯛꯂꯤ꯫ ꯃꯍꯥꯛꯅ ꯍꯦꯛ ꯐꯃꯨꯡꯗ ꯍꯤꯞꯊꯕꯒ ꯀꯅꯥꯒꯨꯝꯕ ꯑꯃꯅ ꯃꯍꯥꯛꯄꯨ ꯈꯪꯁꯨꯝ ꯁꯨꯝꯈꯤꯕꯒꯨꯝ ꯌꯥꯝꯅ ꯊꯨꯅ ꯇꯨꯝꯅꯤꯡꯂꯛꯈꯤ꯫ ꯃꯁꯤꯗꯒꯤꯗꯤ ꯃꯍꯥꯛ ꯑꯗꯨꯃꯛ ꯇꯨꯝꯊꯈ꯭ꯔꯦ꯫ ꯃꯁꯤꯒꯤ ꯃꯇꯨꯡ ꯔꯥꯅꯤ ꯑꯃꯗꯤ ꯆꯟꯗꯨ ꯃꯈꯣꯏ ꯈꯨꯜ ꯑꯗꯨꯗ ꯑꯆꯧꯕ ꯀꯨꯝꯍꯩ ꯑꯃ ꯇꯧꯔꯤ ꯍꯥꯏꯗꯨꯅ ꯃꯈꯣꯏꯁꯨ ꯌꯦꯡꯕ ꯊꯣꯔꯛꯂꯤ꯫ ꯑꯗꯨꯒ ꯆꯅꯔꯦꯝꯕꯤꯁꯨ ꯄꯨꯔꯛꯂꯤ꯫ ꯑꯁꯨꯝꯅ ꯃꯈꯣꯏ ꯄꯨꯟꯅ ꯂꯥꯛꯃꯤꯟꯅꯕ ꯃꯇꯝꯗ ꯐꯤꯉꯧ ꯁꯦꯠꯄ ꯑꯍꯜ ꯑꯃ ꯄꯔꯞ ꯄꯔꯞ ꯃꯈꯣꯏꯒꯤ ꯃꯅꯥꯛꯇ ꯂꯥꯛꯂꯤ꯫ ꯑꯗꯨꯒ ꯐꯩꯖꯣꯝ ꯄꯨꯡꯖꯥꯠ ꯁꯦꯠꯂꯤꯕ ꯑꯍꯜ ꯑꯗꯨꯒꯤ ꯃꯀꯣꯛꯇ ꯌꯦꯠꯂꯤꯕ ꯀꯣꯌꯦꯠ ꯑꯗꯣ ꯁꯠ ꯂꯧꯊꯣꯛꯂꯒ ꯔꯥꯅꯤ ꯑꯃꯗꯤ ꯆꯟꯗꯨꯗ, "ꯍꯣꯏ, ꯍꯣꯏ, ꯅꯈꯣꯏꯅꯦ ꯈꯔ ꯆꯦꯛꯁꯤꯟꯅ ꯂꯩꯌꯨꯀꯣ, ꯑꯐꯕꯗꯤ ꯑꯣꯏꯔꯔꯣꯏ, ꯂꯥꯏ ꯇꯤꯟ ꯇꯤꯟꯈꯦꯠ ꯂꯥꯏꯈꯦꯠꯀꯅꯨ," ꯑꯁꯨꯝꯅ ꯍꯥꯏꯔꯝꯂꯒ ꯆꯠꯈꯤ꯫ ꯃꯇꯝ ꯑꯗꯨꯗ ꯆꯅꯔꯦꯝꯕꯤꯅ, "ꯀꯅꯥꯅꯣ ꯑꯁꯤꯕꯨ ꯄꯥꯕꯨꯡ?" ꯍꯥꯏꯗꯨꯅ ꯆꯟꯗꯨꯗ ꯍꯪꯂꯨꯕꯗ ꯆꯟꯗꯨꯅ, "ꯑꯩꯁꯨ ꯈꯪꯗꯦꯅꯦ ꯏꯕꯦꯝꯃ," ꯍꯥꯏꯗꯨꯅ ꯈꯨꯝꯂꯤ꯫ ꯃꯁꯤꯗꯒꯤꯗꯤ ꯃꯈꯣꯏ ꯄꯔꯞ ꯄꯔꯞ ꯀꯨꯝꯍꯩ ꯇꯧꯔꯤꯕ ꯑꯗꯣꯝꯗ ꯂꯥꯛꯄ ꯃꯇꯝꯅꯤ꯫ ꯃꯇꯝ ꯑꯗꯨꯗ ꯈꯪꯍꯧꯗꯅ ꯔꯥꯅꯤ, ꯆꯟꯗꯨ ꯑꯃꯗꯤ ꯆꯅꯔꯦꯝꯕꯤ ꯃꯈꯣꯏ ꯑꯍꯨꯝꯅ ꯆꯠꯂꯤꯕ ꯑꯗꯣꯝꯗ ꯑꯃꯨꯕ ꯃꯨꯁꯤꯟ ꯃꯨꯅ ꯐꯤꯖꯣꯜ ꯁꯦꯠꯄ ꯃꯤꯑꯣꯏ ꯑꯃ ꯌꯥꯝꯅ ꯌꯥꯡꯅ ꯆꯦꯟꯁꯤꯜꯂꯛꯈꯤ꯫ ꯑꯗꯨꯒ ꯆꯟꯗꯨꯒꯤ ꯃꯁꯥꯗ ꯍꯥꯏꯖꯤꯟꯗꯨꯅ ꯊꯣꯝꯈꯤ꯫ ꯑꯗꯨꯝꯅ ꯊꯣꯝꯕꯗꯨꯗ ꯆꯟꯗꯨ ꯄꯥꯏꯊꯣꯛꯇꯨꯅ ꯇꯥꯏ, ꯑꯗꯨꯒ ꯁꯣꯔ ꯐꯨꯟꯒꯠꯇꯨꯅ ꯂꯩꯃꯥꯏꯗ ꯊꯔꯣ ꯊꯔꯣ ꯑꯣꯜꯂꯤ꯫ ꯇꯧꯔꯤꯕ ꯃꯇꯧ ꯑꯗꯨꯗ ꯃꯅꯥꯛ ꯑꯗꯥꯏꯗ ꯂꯩꯔꯤꯕ ꯃꯤꯁꯤꯡꯅ ꯑꯃꯠꯇꯁꯨ ꯃꯇꯦꯡ ꯄꯥꯡꯕꯤꯔꯛꯇꯦ꯫ ꯃꯈꯣꯏꯅ ꯇꯧꯔꯤꯕꯁꯦ ꯀꯔꯤꯅꯣ ꯍꯥꯏꯕꯒꯤ ꯃꯑꯣꯡꯗ ꯏꯉꯛ ꯉꯛꯅ ꯌꯦꯡꯗꯨꯅ ꯂꯩꯔꯤ꯫ ꯃꯇꯝ ꯑꯗꯨꯗ ꯔꯥꯅꯤꯅ, "ꯑꯩꯈꯣꯏꯕꯨ ꯃꯇꯦꯡ ꯑꯃꯇ ꯄꯥꯡꯕꯤꯌꯨ, ꯀꯩꯅꯣꯝꯃ ꯇꯧꯈ꯭ꯔꯦ" ꯍꯥꯏꯗꯨꯅ ꯀꯟꯅ ꯀꯟꯅ ꯂꯥꯎꯔꯤ꯫ ꯑꯗꯨꯕꯨ ꯂꯩꯔꯤꯕꯁꯤꯡ ꯑꯗꯨꯅ ꯔꯥꯅꯤꯅ ꯂꯥꯎꯔꯤꯕꯗꯨ ꯀꯔꯤꯁꯨ ꯈꯟꯗ ꯃꯥꯒꯤ ꯃꯥꯒꯤ ꯇꯧꯐꯝ ꯊꯣꯛꯄ ꯊꯕꯛꯁꯤꯡ ꯇꯧꯅꯗꯨꯅ ꯂꯣꯏꯅꯃꯛ ꯆꯠꯅꯈ꯭ꯔꯦ꯫ ꯆꯅꯔꯦꯝꯕꯤꯅꯁꯨ ꯃꯄꯥꯕꯨꯡ ꯆꯟꯗꯣꯕꯨ ꯀꯟꯅ ꯀꯟꯅ ꯀꯧꯔꯤ꯫ ꯃꯇꯝ ꯑꯗꯨꯗ ꯆꯟꯗꯣꯗꯣ ꯌꯥꯝꯅ ꯀꯟꯅ ꯁꯣꯔ ꯊꯤꯡꯒꯠꯂꯝꯕꯗꯒꯤ ꯃꯍꯥꯛ ꯁꯣꯔ ꯍꯣꯟꯕ ꯉꯝꯃꯛꯇꯗꯨꯅ ꯃꯁꯥ ꯑꯗꯣ ꯐꯔꯪ ꯐꯔꯪ ꯆꯣꯡꯕ ꯍꯧꯔꯛꯂꯦ꯫ ꯑꯗꯨꯝꯅ ꯐꯔꯪ ꯐꯔꯪ ꯆꯣꯡꯉꯝꯂꯕ ꯃꯇꯨꯡꯗ ꯆꯟꯗꯨ ꯃꯁꯥꯗꯣ ꯆꯞ ꯇꯤꯡꯊꯣꯛꯇꯨꯅ ꯍꯧꯖꯤꯛꯇꯤ ꯃꯍꯥꯛ ꯑꯔꯣꯏꯕ ꯌꯥꯍꯤꯞ ꯇꯥꯟꯈ꯭ꯔꯦ꯫ ꯑꯗꯨꯝꯅ ꯇꯧꯔꯛꯄꯗꯨꯗ ꯆꯅꯔꯦꯝꯕꯤ ꯌꯥꯝꯅ ꯀꯟꯅ ꯀꯟꯅ ꯂꯥꯎꯔꯤ꯫ ꯑꯁꯨꯝꯅ ꯂꯥꯎꯔꯤꯉꯩ ꯈꯪꯍꯧꯗꯦ, ꯃꯨꯁꯤꯟ ꯃꯨꯕ ꯐꯤꯖꯣꯜ ꯁꯦꯠꯄ ꯃꯈꯣꯏ ꯈꯔ ꯆꯦꯟꯁꯤꯜꯂꯛꯇꯨꯅ ꯆꯅꯔꯦꯝꯕꯤꯕꯨ ꯃꯁꯝ ꯄꯥꯏꯗꯨꯅ ꯁꯣꯔꯣ ꯁꯣꯔꯣ ꯂꯥꯛꯇꯨꯅ ꯆꯤꯡꯂꯤ꯫ ꯑꯗꯨꯝꯅ ꯆꯤꯡꯕꯗꯨꯗ ꯆꯅꯔꯦꯝꯕꯤꯅ ꯀꯟꯅ ꯀꯟꯅ ꯂꯥꯎꯔꯤ, "ꯑꯩꯕꯨ ꯊꯥꯗꯣꯛꯎ, ꯑꯩꯕꯨ ꯊꯥꯗꯣꯛꯎ" ꯍꯥꯏꯗꯨꯅ꯫ ꯑꯁꯨꯝꯅ ꯆꯅꯔꯦꯝꯕꯤꯅ "ꯑꯩꯕꯨ ꯊꯥꯗꯣꯛꯎ" ꯍꯥꯏꯗꯨꯅ ꯀꯟꯅ ꯀꯟꯅ ꯂꯥꯎꯔꯤꯉꯩ ꯃꯇꯝ ꯑꯗꯨꯗ ꯃꯍꯥꯛꯀꯤ ꯃꯃꯥ ꯔꯥꯅꯤꯅ ꯆꯅꯔꯦꯝꯕꯤꯕꯨ ꯀꯟꯅ ꯀꯟꯅ ꯀꯧꯔꯛꯂꯤ꯫ ꯑꯗꯨꯝꯅ ꯀꯧꯔꯛꯄꯗꯨꯗ ꯆꯟꯗꯨꯁꯨ ꯆꯪꯁꯤꯜꯂꯛꯇꯨꯅ ꯆꯅꯔꯦꯝꯕꯤꯕꯨ ꯌꯥꯝꯅ ꯀꯟꯅ ꯀꯧꯔꯛꯂꯤ꯫ ꯃꯇꯝ ꯑꯗꯨꯗ ꯆꯅꯔꯦꯝꯕꯤ ꯃꯍꯥꯛ ꯃꯤꯀꯞ ꯈꯪꯊꯣꯛ ꯊꯣꯔꯛꯂꯤ꯫ ꯃꯍꯥꯛꯅ ꯍꯦꯛ ꯃꯤꯀꯞ ꯊꯣꯔꯛꯄꯒ ꯔꯥꯅꯤ ꯑꯃꯗꯤ ꯆꯟꯗꯨꯗ ꯌꯦꯡꯂꯛꯂꯤ꯫ ꯍꯧꯖꯤꯛ ꯀꯔꯤꯁꯨ ꯇꯧꯗꯅ ꯃꯄꯥꯅ ꯂꯦꯞꯂꯝꯕ ꯑꯁꯤꯗ ꯆꯅꯔꯦꯝꯕꯤ ꯌꯥꯝꯅ ꯍꯔꯥꯎꯅ ꯃꯄꯥꯕꯨꯡꯕꯨ ꯀꯣꯟꯁꯤꯟꯖꯔꯤ꯫ ꯑꯗꯨꯒ ꯍꯧꯖꯤꯛ ꯃꯍꯥꯛꯀꯤ ꯃꯃꯥꯡꯗ ꯊꯣꯛꯈ꯭ꯔꯤꯕ ꯊꯧꯗꯣꯛꯁꯤꯡ ꯑꯗꯣ ꯂꯣꯏꯅꯃꯛ ꯃꯄꯥ ꯆꯟꯗꯨꯗ ꯇꯝꯗꯨꯅ ꯈꯪꯍꯜꯂꯤ꯫ ꯋꯥꯐꯝ ꯑꯗꯨ ꯇꯥꯔꯕꯗ ꯆꯟꯗꯨꯅ, "ꯏꯃꯨꯡꯁꯦ ꯂꯥꯏ ꯐꯠꯇꯕ ꯑꯃ ꯂꯩꯕ ꯃꯥꯜꯂꯤ꯫ ꯀꯔꯤꯅꯣꯗ, ꯉꯍꯥꯟꯃꯨꯛ ꯑꯩꯈꯣꯏꯅ ꯌꯨꯝꯐꯝ ꯑꯁꯤꯕꯨ ꯌꯦꯡꯅꯅꯕꯒꯤꯗꯃꯛꯇ ꯍꯥꯏꯈꯤꯕ ꯑꯃꯥꯏꯕꯗꯨꯅꯗꯤ ꯃꯐꯝ ꯑꯁ꯭ꯋꯥꯏꯗ ꯀꯔꯤ ꯑꯃꯠꯇ ꯇꯧꯔꯔꯣꯏ, ꯅꯆꯥꯛ ꯅꯔꯜ ꯆꯪꯒꯅꯤ, ꯈ꯭ꯋꯥꯏꯗꯒꯤ ꯑꯐꯕ ꯌꯨꯝꯐꯝꯅꯦꯅ ꯍꯥꯏꯔꯤꯕꯅꯤ꯫ ꯑꯗꯨꯒ ꯀꯔꯤꯅꯣ ꯑꯩꯈꯣꯏꯒꯤ ꯏꯃꯨꯡꯁꯤꯗ ꯍꯟꯗꯛ ꯇꯧꯔꯛꯂꯤꯕꯁꯤꯅ? ꯁꯤꯗꯅꯤꯅꯦ ꯃꯥꯏꯕ ꯍꯥꯏꯕꯁꯦ ꯊꯥꯖꯕ ꯌꯥꯕ ꯅꯠꯇꯦ ꯍꯥꯏꯔꯤꯕꯁꯦ꯫ ꯑꯗꯨꯕꯨ ꯁꯥꯖꯤꯜꯂꯨꯔꯕꯅꯤ, ꯂꯩꯇꯕꯗꯤ ꯌꯥꯔꯣꯏ꯫ ꯐꯔꯦ, ꯑꯩ ꯍꯌꯦꯡ ꯅꯣꯡ ꯍꯦꯛ ꯉꯥꯟꯕꯒ ꯑꯃꯥꯏꯕ ꯑꯃ ꯎꯅꯗꯕ ꯆꯠꯇꯕ ꯌꯥꯔꯔꯣꯏ꯫ ꯑꯃꯥꯏꯕ ꯑꯗꯨꯅ ꯀꯔꯤ ꯀꯔꯤ ꯍꯥꯏꯔꯛꯄꯒꯦ ꯍꯥꯏꯕꯗꯨ ꯑꯃꯨꯛꯇꯪ ꯇꯥꯊꯣꯛꯁꯤ꯫ ꯀꯔꯤꯅꯣꯅꯦ ꯁꯪꯒꯥꯕꯗ ꯉꯥꯏꯔꯤꯕ ꯌꯨꯝ ꯑꯁꯤꯗ ꯇꯧꯔꯛꯂꯤꯕꯁꯤꯕꯣ? ꯀꯔꯤ ꯇꯧꯈ꯭ꯔꯕꯖꯥꯠꯅꯣ? ꯑꯃꯥꯏꯕ ꯑꯗꯨꯅꯗꯤ ꯌꯥꯝꯅ ꯐꯖꯅꯗꯤ ꯌꯦꯡꯈꯤꯕꯅꯤꯗ꯫ ꯀꯥꯟꯅꯗꯦ꯫ ꯑꯩ ꯑꯃꯥꯏꯕ ꯑꯗꯨꯒꯤ ꯃꯅꯥꯛꯇ ꯆꯠꯇꯕ ꯁꯨꯌꯥ ꯌꯥꯗ꯭ꯔꯦ꯫ ꯑꯁꯨꯝꯅ ꯈꯜꯂꯒ ꯆꯟꯗꯨ ꯃꯍꯥꯛꯁꯨ ꯄꯣꯊꯥꯈ꯭ꯔꯦ꯫ ꯃꯇꯝꯗꯤ ꯑꯁꯨꯝ ꯑꯁꯨꯝ ꯍꯧꯈꯤꯕꯅ ꯍꯧꯖꯤꯛꯇꯤ ꯌꯨꯝ ꯑꯗꯨꯗ ꯃꯈꯣꯏꯅ ꯂꯩꯔꯛꯂꯤꯕꯁꯤ ꯅꯨꯃꯤꯠ 20ꯅꯤ ꯍꯦꯟꯖꯤꯜꯂꯛꯂꯕꯅꯤ꯫ ꯑꯗꯨꯕꯨ ꯆꯅꯔꯦꯝꯕꯤꯒꯤ ꯃꯁꯥꯗ ꯀꯔꯤꯅꯣ ꯈꯪꯗꯕ, ꯍꯥꯏꯐꯝ ꯈꯪꯗꯕ ꯑꯃꯗꯤ ꯑꯗꯨꯃꯛ ꯈꯣꯏꯔꯥꯡ ꯈꯣꯏꯁꯥꯎꯅꯗꯨꯅ ꯂꯩꯔꯤ꯫ ꯌꯨꯝ ꯑꯁꯤꯗꯒꯤ ꯊꯣꯛꯈ꯭ꯔꯒꯗ꯭ꯔꯥ ꯀꯩꯁꯨ ꯊꯣꯏꯗꯣꯛꯄ ꯇꯧꯗꯦ, ꯑꯗꯨꯕꯨ ꯌꯨꯝ ꯑꯁꯦ ꯍꯦꯛ ꯌꯧꯔꯛꯄꯒꯅ ꯃꯉꯣꯟꯗ ꯀꯔꯤꯅꯣ ꯈꯪꯗꯕ ꯑꯋꯥꯕ ꯑꯃ ꯍꯦꯛꯇꯃꯛ ꯅꯪꯂꯤ꯫ ꯃꯔꯝ ꯑꯗꯨꯅ ꯆꯅꯔꯦꯝꯕꯤ ꯃꯍꯥꯛꯀꯤ ꯁꯨꯇꯤ ꯃꯇꯝ ꯐꯥꯎꯕ ꯉꯥꯏꯉꯝꯗ꯭ꯔꯗꯨꯅ ꯃꯍꯥꯛ ꯕꯣꯔꯗꯤꯡꯗ ꯑꯗꯨꯃꯛ ꯆꯪꯈ꯭ꯔꯦ꯫ ꯍꯧꯖꯤꯛ ꯌꯨꯝ ꯑꯁꯤꯗ ꯂꯩꯍꯧꯔꯤꯕꯁꯤ ꯃꯍꯥꯛꯀꯤ ꯃꯄꯥꯕꯨꯡ ꯆꯟꯗꯨ ꯑꯃꯗꯤ ꯃꯃꯥ ꯔꯥꯅꯤ, ꯃꯈꯣꯏ ꯑꯅꯤ ꯈꯛꯇꯃꯛ ꯉꯥꯏꯍꯧꯔꯕꯅꯤ꯫ ꯆꯟꯗꯨꯁꯨ ꯑꯗꯨꯝ ꯃꯉꯥꯏ, ꯑꯌꯨꯛ ꯉꯟꯇꯥꯗꯒꯤ ꯃꯍꯥꯛ ꯊꯕꯛ ꯆꯠꯂꯤꯕꯅꯤ ꯍꯥꯏꯗꯨꯅ ꯃꯍꯥꯛ ꯊꯕꯛ ꯆꯠꯈ꯭ꯔꯒꯅꯤ꯫ ꯔꯥꯅꯤ ꯌꯨꯝ ꯑꯗꯨꯗ ꯃꯇꯣꯝꯇ ꯂꯩꯍꯧꯒꯗꯧꯔꯤꯕꯅꯤ꯫ ꯑꯁꯨꯝꯅ ꯇꯧꯗꯨꯅ ꯆꯅꯔꯦꯝꯕꯤ ꯃꯍꯥꯛ ꯕꯣꯔꯗꯤꯡꯗ ꯆꯪꯈ꯭ꯔꯕ ꯃꯇꯨꯡ, ꯆꯟꯗꯨꯁꯨ ꯑꯣꯐꯤꯁꯇ ꯆꯠꯂꯤꯕꯅꯤ ꯍꯥꯏꯗꯨꯅ ꯅꯨꯡꯇꯤꯒꯤ ꯑꯗꯨꯃꯛ ꯆꯠꯇꯨꯅ ꯂꯩꯔꯤ꯫ ꯃꯇꯝ ꯈꯔꯗꯤ ꯌꯨꯝ ꯑꯗꯨꯗ ꯀꯩꯁꯨ ꯊꯣꯏꯗꯣꯛꯄ ꯇꯧꯔꯛꯈꯤꯗ꯭ꯔꯦ, ꯑꯗꯨꯕꯨ ꯍꯟꯗꯛꯇꯤ ꯀꯔꯤꯅꯣꯃ ꯏꯇꯧ ꯇꯧꯔꯛꯈꯤ꯫ ꯅꯨꯃꯤꯠ ꯑꯗꯨꯁꯨ ꯔꯥꯅꯤ ꯃꯍꯥꯛ ꯌꯥꯝꯅ ꯀꯟꯅ ꯀꯔꯤꯒꯨꯝꯕ ꯈꯔ ꯊꯣꯡ ꯊꯥꯛꯅꯕꯒꯤꯗꯃꯛꯇ ꯇꯧꯔꯤꯉꯩ ꯇꯥꯟꯖꯥꯅꯤ꯫ ꯃꯇꯝ ꯑꯗꯨꯗ ꯔꯥꯅꯤꯒꯤ ꯌꯨꯝꯒꯤ ꯀꯥ ꯑꯃꯗ ꯀꯅꯥꯒꯨꯝꯕ ꯃꯤꯑꯣꯏ ꯑꯃꯅ ꯄꯣꯠ ꯑꯃꯕꯨ ꯆꯈꯥꯏꯔꯗꯨꯅ ꯀꯣꯏꯊꯤ ꯊꯤꯕꯒꯤ ꯈꯣꯟꯖꯦꯜ ꯇꯥꯕ ꯍꯧꯔꯛꯈꯤ꯫ ꯑꯗꯨꯝꯅ ꯈꯣꯟꯖꯦꯜ ꯑꯗꯨ ꯇꯥꯔꯛꯄ ꯃꯇꯝꯗ ꯔꯥꯅꯤ ꯑꯗꯣ, "ꯀꯅꯥ ꯑꯣꯏꯔꯕꯖꯥꯠꯅꯣꯅꯦ? ꯃꯈꯣꯏ ꯄꯥꯕꯨꯡꯗꯨꯕꯨ ꯍꯜꯂꯛꯂꯕ ꯖꯥꯠꯂꯥ?" ꯑꯁꯨꯝꯅ ꯈꯜꯂꯒ ꯃꯍꯥꯛ ꯄꯔꯞ ꯄꯔꯞ ꯍꯧꯖꯤꯛ ꯃꯍꯥꯛꯅ ꯃꯈꯣꯜ ꯇꯥꯔꯤꯕ ꯀꯥ ꯑꯗꯣꯝꯗ ꯄꯔꯞ ꯄꯔꯞ ꯂꯥꯛꯇꯨꯅ ꯌꯦꯡꯂꯨꯏ꯫ ꯑꯗꯨꯕꯨ ꯀꯅꯥꯝꯇꯗꯤ ꯂꯩꯔꯝꯗꯦ꯫ ꯃꯇꯝ ꯑꯗꯨꯗ ꯔꯥꯅꯤꯅ, "ꯀꯔꯤꯅꯣ ꯇꯧꯔꯤꯁꯤꯕꯣ? ꯍꯧꯖꯤꯛꯇ ꯑꯩꯅ ꯈꯣꯟꯖꯦꯜ ꯑꯃ ꯇꯥꯈꯤꯕꯗꯨꯅ ꯀꯅꯥ ꯑꯣꯏꯔꯕꯖꯥꯠꯅꯣ?" ꯑꯁꯨꯝꯅ ꯈꯜꯂꯤꯉꯩ ꯆꯥꯛꯁꯪꯂꯣꯝꯗ ꯊꯥꯡ ꯁꯣꯔꯤ ꯑꯃꯅ ꯀꯔꯤꯒꯨꯝꯕ ꯄꯣꯠ ꯑꯃꯕꯨ ꯌꯥꯝꯅ ꯍꯧꯅ ꯀꯛ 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 ꯀꯛꯄꯒꯤ ꯈꯣꯟꯖꯦꯜ ꯇꯥꯔꯛꯄꯗ ꯔꯥꯅꯤ ꯄꯔꯞ ꯄꯔꯞ ꯆꯥꯛꯁꯪꯂꯣꯝꯗ ꯂꯥꯛꯏ꯫ ꯃꯇꯝ ꯑꯗꯨꯗꯗꯤ ꯃꯍꯥꯛꯀꯤ ꯆꯥꯛꯁꯪ ꯑꯗꯨꯗ ꯀꯅꯥꯁꯨ ꯂꯩꯔꯝꯗꯦ꯫ ꯇꯧꯔꯛꯂꯤꯕ ꯑꯁꯤꯗ ꯔꯥꯅꯤ ꯃꯁꯥ ꯑꯗꯣ ꯀꯤꯕꯅ ꯀꯔꯤꯅꯣ ꯑꯃ ꯇꯧꯔꯕꯅꯤ꯫ ꯑꯗꯨꯝꯅ ꯃꯍꯥꯛꯅ ꯀꯤꯔꯤꯉꯩꯒꯤ ꯃꯇꯝ ꯑꯗꯨꯗ ꯃꯍꯥꯛꯀꯤ ꯃꯅꯥꯛꯇ ꯂꯩꯔꯤꯕ ꯐꯣꯟ ꯑꯗꯣ ꯌꯥꯝꯅ ꯍꯧꯅ ꯔꯤꯡ ꯈꯤꯡꯂꯛꯈꯤ꯫ ꯔꯤꯡ ꯈꯤꯡꯂꯛꯄ ꯑꯗꯨꯗ ꯈꯪꯍꯥꯏ ꯈꯪꯖꯤꯟ ꯑꯣꯏꯅ ꯔꯥꯅꯤ ꯐꯣꯟ ꯑꯗꯣ ꯄꯥꯏꯈꯠꯂꯒ ꯂꯥꯛꯇꯨꯅ ꯂꯪꯈꯤ꯫ ꯃꯁꯤꯗꯒꯤꯗꯤ ꯔꯥꯅꯤ ꯋꯥꯈꯜ ꯑꯃꯨꯛ ꯇꯥꯔꯗꯨꯅ ꯐꯣꯟ ꯑꯗꯨꯒꯤ ꯃꯅꯥꯛꯇ ꯆꯦꯟꯁꯤꯜꯂꯒ ꯐꯣꯟ ꯑꯗꯣ ꯑꯣꯛꯈꯠꯂꯤ꯫ ꯃꯇꯝ ꯑꯗꯨꯗ ꯆꯟꯗꯨꯅ, "ꯍꯥꯏ, ꯀꯩꯗꯧꯔꯒꯦꯅꯦ ꯅꯪꯕꯣ? ꯉꯁꯥꯏꯗꯒꯤ ꯑꯩꯅ ꯐꯣꯟ ꯇꯧꯕꯕꯨ ꯅꯪꯕꯨ ꯁꯨꯡꯇꯥ ꯇꯥꯗꯦ, ꯀꯗꯥꯏꯗ ꯂꯩꯔꯨꯔꯕꯒꯦ?" ꯍꯥꯏꯗꯨꯅ ꯍꯪꯉꯛꯂꯤ꯫ ꯃꯇꯝ ꯑꯗꯨꯗ ꯔꯥꯅꯤꯅ ꯍꯧꯖꯤꯛ ꯌꯨꯝ ꯑꯗꯨꯗ ꯊꯣꯛꯂꯤꯕꯁꯤꯡ ꯑꯗꯣ ꯋꯥꯔꯤ ꯂꯤꯗꯨꯅ ꯂꯣꯏꯅꯃꯛ ꯇꯝꯂꯤ꯫ ꯃꯇꯝ ꯑꯗꯨꯗ ꯆꯟꯗꯨꯅ, "ꯐꯔꯦꯁꯦ, ꯑꯩ ꯍꯧꯖꯤꯛ ꯂꯥꯛꯀꯦ ꯍꯥꯏꯗꯨꯅ ꯇꯧꯔꯤ꯫ ꯀꯔꯤ ꯀꯔꯤ ꯂꯩꯔꯛꯎꯒꯦ ꯍꯥꯏꯗꯨꯅ ꯍꯪꯒꯦ ꯍꯥꯏꯗꯨꯅ ꯇꯧꯔꯛꯄꯅꯤ꯫" ꯑꯁꯨꯝꯅ ꯍꯥꯏꯔꯛꯄꯗꯨꯗ ꯔꯥꯅꯤꯅ, "ꯄꯣꯠ ꯆꯩ ꯂꯩꯔꯛꯄ ꯂꯥꯏꯔꯤ, ꯌꯥꯝꯅ ꯊꯨꯅ ꯌꯨꯝ ꯑꯁꯤꯗ ꯂꯥꯛꯎ" ꯍꯥꯏꯔꯤ꯫ ꯃꯁꯤꯗꯒꯤꯗꯤ ꯆꯟꯗꯨꯗꯣ ꯍꯣꯏ ꯍꯥꯏꯗꯨꯅ ꯐꯣꯟ ꯑꯗꯨ ꯊꯝꯈ꯭ꯔꯦ꯫ ꯔꯥꯅꯤ ꯀꯔꯤ ꯇꯧꯒꯗꯕꯅꯣ ꯇꯧꯐꯝ ꯈꯪꯗ ꯃꯍꯥꯛ ꯌꯨꯝ ꯑꯗꯨꯗ ꯇꯨꯃꯤꯟꯅ ꯑꯁꯨꯃꯛ ꯂꯩꯔꯤ꯫ ꯆꯥꯛꯁꯪ ꯑꯗꯨꯗ ꯃꯍꯥꯛꯅ ꯇꯨꯃꯤꯟꯅ ꯂꯩꯔꯤꯉꯩ ꯃꯇꯝ ꯑꯗꯨꯗ ꯃꯈꯣꯏꯒꯤ ꯌꯨꯝꯒꯤ ꯃꯅꯤꯡꯒꯤ ꯋꯥꯔꯛ ꯑꯗꯨꯗ ꯀꯔꯤꯅꯣ ꯈꯪꯗꯕ ꯑꯃ ꯄꯦꯔꯦꯛ ꯄꯦꯔꯦꯛ, ꯄꯦꯔꯦꯛ ꯄꯦꯔꯦꯛ ꯂꯥꯎꯅ ꯆꯠꯄꯒꯤ ꯈꯣꯟꯖꯦꯜ ꯇꯥꯕ ꯑꯗꯨꯗ ꯔꯥꯅꯤ, "ꯀꯅꯥꯅꯣ ꯋꯥꯄꯜꯗ ꯂꯩꯔꯤꯕꯁꯤꯅ?" ꯍꯥꯏꯗꯨꯅ ꯃꯍꯥꯛꯅ ꯃꯅꯤꯡꯂꯣꯝꯗ ꯄꯔꯞ ꯄꯔꯞ ꯊꯣꯛꯇꯨꯅ ꯌꯦꯡꯂꯤ꯫ ꯑꯗꯨꯕꯨ ꯋꯥꯄꯜ ꯃꯔꯛ ꯑꯗꯨꯗꯗꯤ ꯀꯅꯥꯁꯨ ꯆꯠꯂꯝꯗꯦ꯫ ꯇꯧꯔꯤꯕꯁꯤꯗ ꯔꯥꯅꯤ ꯃꯁꯥꯗꯣ ꯑꯁꯨꯝ ꯑꯁꯨꯝ ꯀꯤꯔꯛꯂꯗꯨꯅ ꯃꯍꯥꯛ ꯃꯥꯡꯒꯣꯜꯂꯣꯝꯗ ꯂꯥꯛꯂꯤ, ꯑꯗꯨꯒ ꯃꯥꯡꯒꯣꯜ ꯑꯗꯨꯗ ꯐꯝꯗꯨꯅ ꯆꯟꯗꯨꯕꯨ ꯍꯜꯂꯛꯄ ꯉꯥꯏꯗꯨꯅ ꯂꯩꯔꯤ꯫ ꯉꯥꯏꯍꯥꯛ ꯂꯩꯔꯒ ꯆꯟꯗꯨꯁꯨ ꯍꯜꯂꯛꯂꯤ꯫ ꯑꯗꯨꯗꯨꯒ ꯀꯔꯤ ꯇꯧꯔꯦ ꯍꯥꯏꯗꯨꯅ ꯍꯪꯉꯛꯂꯤ꯫ ꯃꯇꯝ ꯑꯗꯨꯗ ꯔꯥꯅꯤꯅ ꯃꯈꯣꯏꯒꯤ ꯌꯨꯝ ꯑꯗꯨꯗ ꯍꯧꯖꯤꯛ ꯍꯧꯖꯤꯛ ꯇꯧꯔꯤꯕꯗꯣ ꯂꯣꯏꯅꯃꯛ ꯇꯝꯂꯤ꯫ ꯃꯇꯝ ꯑꯗꯨꯗ ꯆꯟꯗꯨꯅ, "ꯍꯧꯖꯤꯛꯇꯤ ꯑꯩ ꯂꯥꯛꯂꯦꯗꯅ, ꯀꯔꯤꯁꯨ ꯇꯧꯔꯔꯣꯏ, ꯂꯥꯛꯑꯣ" ꯍꯥꯏꯗꯨꯅ ꯏꯃꯨꯡꯗ ꯄꯨꯟꯅ ꯆꯪꯃꯤꯟꯅꯔꯛꯂꯤ꯫ ꯑꯁꯨꯝꯅ ꯃꯈꯣꯏ ꯑꯅꯤꯅ ꯏꯃꯨꯡꯗ ꯍꯦꯛ ꯆꯪꯈꯤꯕꯒ ꯌꯨꯝꯒꯤ ꯃꯃꯥꯡ ꯊꯣꯡ ꯑꯗꯣ ꯌꯥꯝꯅ ꯍꯧꯅ ꯀꯅꯥꯒꯨꯝꯕ ꯃꯤꯑꯣꯏ ꯑꯃꯅ ꯌꯥꯝꯅ ꯁꯥꯎꯅ ꯊꯣꯡ ꯑꯗꯣ ꯊꯤꯡꯖꯤꯟꯕꯒꯨꯝ ꯌꯥꯝꯅ ꯃꯈꯣꯜ ꯍꯧꯅ ꯕꯝ ꯂꯥꯎꯅ ꯂꯣꯟꯁꯤꯟꯈꯤ꯫ ꯑꯗꯨꯝꯅ ꯂꯣꯟꯁꯤꯟꯈꯤꯕꯗꯨꯗ ꯔꯥꯅꯤꯗꯤ ꯈꯪꯄ꯭ꯔꯦꯛ ꯈꯪꯗꯨꯅ ꯌꯥꯝꯅ ꯀꯟꯅ ꯂꯥꯎꯈꯤ꯫ ꯑꯗꯨꯒ ꯆꯟꯗꯨꯁꯨ ꯇꯧꯔꯤꯕꯗꯨꯗ ꯈꯪꯂꯤꯕꯅꯤ꯫ ꯅꯨꯡꯁꯤꯠꯁꯨ ꯑꯃꯠꯇ ꯁꯤꯠꯄ ꯅꯠꯇꯦ, ꯃꯇꯧ ꯀꯔꯝꯅ ꯊꯣꯡ ꯑꯗꯨꯅ ꯑꯗꯨꯛ ꯃꯈꯣꯜ ꯍꯧꯅ ꯂꯣꯟꯁꯤꯜꯂꯤꯕꯅꯣ ꯍꯥꯏꯗꯨꯅ ꯆꯟꯗꯨꯁꯨ ꯉꯛꯂꯤꯕꯅꯤ꯫ ꯃꯇꯝ ꯑꯗꯨꯗ ꯔꯥꯅꯤꯅ, "ꯌꯨꯝ ꯑꯁꯤꯗ ꯀꯔꯤꯅꯣ ꯑꯃꯗꯤ ꯂꯩꯔꯦ, ꯑꯗꯨꯕꯨ ꯀꯔꯤꯅꯣ ꯍꯥꯏꯕꯗꯤ ꯈꯪꯗ꯭ꯔꯦ꯫ ꯌꯥꯝꯅ ꯊꯨꯅ ꯃꯥꯏꯕꯔ ꯃꯥꯏꯕꯤꯔ ꯇꯥꯟꯅꯗꯕ ꯌꯥꯔꯔꯣꯏ" ꯍꯥꯏꯔꯤ꯫ ꯋꯥꯐꯝ ꯑꯗꯨ ꯇꯥꯕꯗ ꯆꯟꯗꯨꯅ, "ꯑꯩꯁꯨ ꯌꯨꯝ ꯑꯁꯤꯕꯨ ꯁꯥꯎ ꯍꯥꯏꯗꯨꯅ ꯃꯐꯝ ꯄꯤꯕꯤꯔꯝꯕ ꯑꯣꯖꯥ ꯑꯃꯥꯏꯕ ꯑꯗꯨꯒꯤ ꯃꯅꯥꯛꯇ ꯆꯠꯇꯨꯅ ꯑꯃꯨꯛꯇꯪ ꯍꯪꯂꯨꯒꯦ ꯈꯜꯂꯤꯕꯅꯤ꯫" ꯑꯗꯨꯝꯅ ꯍꯥꯏꯔꯛꯄꯗ ꯔꯥꯅꯤꯅ, "ꯀꯩꯗꯧꯉꯩ ꯆꯠꯀꯗꯧꯔꯤꯕꯅꯣ? ꯉꯁꯤ ꯍꯦꯛꯇꯃꯛ ꯆꯠꯂꯨ" ꯍꯥꯏꯗꯨꯅ ꯆꯟꯗꯨꯗ ꯌꯥꯝꯅ ꯀꯟꯅ ꯅꯤꯡꯉꯥꯏ ꯇꯧꯔꯛꯂꯤ꯫ ꯃꯇꯝ ꯑꯗꯨꯗ ꯆꯟꯗꯨꯅ, "ꯑꯩ ꯅꯨꯡꯊꯤꯜꯗ ꯑꯔꯨꯕ ꯊꯕꯛ ꯑꯃ ꯆꯠꯀꯗꯕ ꯂꯩꯔꯦ, ꯑꯗꯨꯅ ꯍꯌꯦꯡ ꯅꯣꯡ ꯍꯦꯛ ꯉꯥꯟꯕꯒ ꯑꯩ ꯆꯠꯂꯒꯦ" ꯍꯥꯏꯗꯨꯅ ꯔꯥꯅꯤꯗꯨ ꯊꯦꯝꯖꯤꯜꯂꯤ꯫ ꯃꯁꯤꯒꯤ ꯃꯇꯨꯡ ꯍꯧꯖꯤꯛꯇꯤ ꯃꯈꯣꯏ ꯌꯨꯝ ꯑꯗꯨꯗ ꯂꯩꯔꯤꯉꯩ ꯃꯇꯝꯗ ꯀꯔꯤꯁꯨ ꯊꯣꯏꯗꯣꯛꯄ ꯇꯧꯔꯛꯈꯤꯗ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯦ꯫ ꯆꯟꯗꯨꯗꯤ ꯅꯨꯡꯊꯤꯜꯒꯤ ꯃꯇꯝꯗ ꯊꯕꯛ ꯑꯃ ꯂꯩ ꯍꯥꯏꯗꯨꯅ ꯉꯁꯥꯏ ꯅꯨꯡꯊꯤꯜ ꯉꯥꯏꯍꯥꯛ ꯂꯥꯛꯂꯝꯂꯒ ꯆꯠꯈꯤꯕꯗꯨꯅ ꯍꯧꯖꯤꯛ ꯐꯥꯎꯕ ꯍꯜꯂꯛꯇ꯭ꯔꯤ꯫ ꯃꯇꯝ ꯑꯗꯨꯗ ꯔꯥꯅꯤ ꯌꯨꯝ ꯑꯗꯨꯗ ꯃꯇꯣꯝꯇ ꯂꯩꯔꯤꯕꯅꯤ꯫ ꯅꯨꯃꯤꯗꯥꯡ ꯋꯥꯏꯔꯝꯒꯤ ꯈꯔ ꯈꯔ ꯃꯝꯁꯤꯜꯂꯛꯄ ꯃꯇꯝꯅꯤ꯫ ꯔꯥꯅꯤ ꯂꯥꯏ ꯙꯨꯛ ꯊꯥꯎꯃꯩ ꯊꯥꯅꯅꯕꯒꯤꯗꯃꯛꯇ ꯌꯥꯝꯅ ꯀꯟꯅ ꯁꯦꯝ ꯁꯥꯔꯛꯂꯤꯉꯩ ꯃꯇꯝꯅꯤ꯫ ꯃꯇꯝ ꯑꯗꯨꯗ ꯔꯥꯅꯤꯅ ꯃꯍꯥꯛ ꯙꯨꯞ ꯀꯦꯟꯗꯜ ꯄꯥꯏꯗꯨꯅ ꯂꯥꯏꯅꯤꯡꯊꯧ ꯀꯥꯗ ꯆꯪꯂꯛꯂꯤ꯫ ꯑꯁꯨꯝꯅ ꯃꯍꯥꯛꯅ ꯆꯪꯂꯛꯄꯗ ꯀꯥ ꯑꯗꯨ ꯍꯦꯛ ꯌꯧꯔꯛꯄꯒ ꯃꯁꯥꯗꯣ ꯍꯥꯏꯐꯝ ꯈꯪꯗꯅ ꯑꯣꯝꯆꯥꯛ ꯆꯥꯛꯄꯒꯨꯝ ꯁꯥꯒꯠꯂꯤ꯫ ꯑꯗꯨꯒ ꯃꯁꯥꯗꯣ ꯏꯆꯣꯛ ꯆꯣꯛꯊꯕ, ꯅꯝꯊꯤꯕ ꯃꯅꯝꯒꯨꯝꯕ ꯑꯃ ꯏꯅꯝꯗ ꯅꯝꯕꯒꯨꯝ ꯇꯧꯔꯤ꯫ ꯀꯥ ꯑꯗꯨꯗ ꯂꯩꯕꯗꯨ ꯃꯍꯥꯛ ꯇꯌꯥꯡ ꯇꯁꯣꯏ꯫ ꯃꯁꯥꯗꯣ ꯍꯥꯏꯐꯝ ꯈꯪꯗꯅ ꯄꯪꯀꯤꯗ ꯀꯤꯕꯒꯨꯝ ꯇꯧꯔꯤ꯫ ꯃꯇꯝ ꯑꯗꯨꯗ ꯔꯥꯅꯤ ꯂꯥꯏꯅꯤꯡꯊꯧ ꯀꯥ ꯑꯗꯨꯗ ꯆꯪꯁꯤꯜꯂꯛꯂꯒ ꯋꯥꯏ ꯅꯤꯡꯊꯤꯅ ꯇꯩꯊꯣꯛꯂꯤ꯫ ꯑꯗꯨꯗꯨꯒ ꯃꯍꯥꯛ ꯑꯇꯣꯞꯄ ꯂꯥꯏꯁꯤꯡ ꯈꯨꯔꯨꯝꯅꯕꯒꯤꯗꯃꯛꯇ ꯄꯔꯞ ꯄꯔꯞ ꯑꯃꯨꯛ ꯊꯣꯔꯛꯂꯤ꯫ ꯑꯗꯨꯝꯅ ꯃꯍꯥꯛꯅ ꯀꯥ ꯑꯗꯨꯗꯒꯤ ꯍꯦꯛ ꯊꯣꯛꯂꯛꯄꯒ ꯃꯍꯥꯛꯀꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯎꯍꯨꯝ ꯔꯥꯅꯤꯅ ꯐꯪꯂꯤ꯫ ꯁꯥꯎꯍꯨꯝ ꯑꯗꯨ ꯐꯪꯕꯗ ꯔꯥꯅꯤꯅ "ꯀꯔꯤꯅꯣꯅꯦꯍꯦ?" ꯍꯥꯏꯗꯨꯅ ꯇꯨꯡ ꯂꯩꯊꯣꯛꯂꯒ ꯌꯦꯡꯂꯨꯏ, ꯑꯗꯨꯕꯨ ꯀꯅꯥꯁꯨ ꯂꯩꯔꯝꯗꯦ꯫ ꯑꯁꯨꯝꯅ ꯇꯧꯗꯨꯅ ꯔꯥꯅꯤ ꯋꯥꯏ ꯇꯩꯕ ꯂꯣꯏꯔꯕ ꯃꯇꯨꯡꯗ ꯂꯥꯏꯅꯤꯡꯊꯧ ꯀꯥꯗ ꯆꯪꯂꯛꯇꯨꯅ ꯑꯃꯨꯛ ꯂꯥꯏ ꯙꯨꯛ ꯊꯥꯎꯃꯩ ꯑꯗꯣ ꯊꯥꯟꯗꯨꯅ ꯂꯥꯏ ꯈꯨꯔꯨꯝꯗꯨꯅ ꯃꯀꯣꯛꯇꯨ ꯍꯦꯛ ꯅꯣꯟꯊꯈꯤꯕꯒ ꯀꯅꯥꯒꯨꯝꯕ ꯑꯃꯅ ꯃꯍꯥꯛꯀꯤ ꯃꯅꯪꯒꯟꯗ ꯃꯈꯨꯠꯅ ꯄꯥꯛ ꯄꯥꯛ ꯐꯨꯔꯛꯄꯒꯨꯝ ꯇꯥꯛ ꯇꯥꯛ ꯊꯥꯔꯛꯄꯗꯨꯗ ꯔꯥꯅꯤ ꯈꯪꯄ꯭ꯔꯦꯛ ꯈꯪꯗꯨꯅ ꯃꯃꯥꯏꯗꯣ ꯅꯣꯡꯈꯠꯂꯛꯏ꯫ ꯑꯗꯨꯝꯅ ꯅꯣꯡꯈꯠꯂꯛꯄꯗ ꯂꯥꯏꯅꯤꯡꯊꯧ ꯀꯥ ꯑꯗꯨꯒꯤ ꯐꯛꯂꯥꯡ ꯑꯗꯨꯗ ꯀꯅꯥꯒꯨꯝꯕ ꯃꯤꯑꯣꯏ ꯑꯃꯒꯤ ꯃꯌꯥ ꯂꯥꯎꯅ ꯀꯥꯊꯣꯛꯄ ꯁꯛꯇꯝ ꯑꯃ ꯃꯨꯁꯤꯟ ꯃꯨꯅ ꯇꯥꯗꯨꯅ ꯂꯩꯔꯝꯂꯤ꯫ ꯑꯗꯨꯕꯨ ꯈꯨꯗꯛ ꯑꯗꯨꯗ ꯖꯔ ꯂꯥꯎꯅ ꯃꯌꯦꯛ ꯑꯗꯣ ꯃꯃꯤ ꯁꯥꯝꯈꯤ꯫ ꯃꯗꯨ ꯎꯕꯗ ꯔꯥꯅꯤ ꯈꯪꯄ꯭ꯔꯦꯛ ꯈꯪꯗꯨꯅ ꯃꯐꯝ ꯑꯗꯨꯗꯒꯤ ꯃꯍꯥꯛ ꯌꯥꯝꯅ ꯈꯣꯡꯂꯩ ꯊꯨꯅ ꯆꯦꯟꯊꯣꯔꯛꯈꯤ꯫ ꯑꯁꯨꯝꯅ ꯃꯍꯥꯛꯅ ꯆꯦꯟꯊꯣꯔꯛꯄꯗ ꯆꯟꯗꯨ ꯄꯔꯞ ꯄꯔꯞ ꯃꯍꯥꯛꯀꯤ ꯁꯨꯃꯥꯡꯗ ꯂꯥꯛꯄꯗꯨꯒ ꯆꯥꯟ ꯆꯥꯟꯅꯔꯗꯨꯅ, "ꯍꯥꯏ, ꯀꯩꯗꯧꯔꯦ? ꯍꯥ? ꯅꯪ ꯑꯐꯤꯡ ꯑꯐꯥꯏ ꯑꯣꯏꯅ ꯆꯦꯟꯊꯣꯔꯛꯏꯗꯨ ꯀꯩꯗꯧꯔꯒꯦ ꯃꯤ?" ꯑꯁꯨꯝꯅ ꯍꯪꯂꯨꯕꯗ ꯔꯥꯅꯤꯅ ꯍꯧꯖꯤꯛ ꯂꯥꯏꯅꯤꯡꯊꯧ ꯀꯥꯗ ꯇꯧꯈꯤꯕꯁꯤꯡ ꯑꯗꯣ ꯂꯣꯏꯅꯃꯛ ꯇꯝꯂꯤ꯫ ꯃꯗꯨ ꯇꯥꯕꯗ ꯆꯟꯗꯨꯅ, "ꯑꯩꯁꯨ ꯅꯪꯁꯤ ꯀꯩꯅꯣꯝꯃ ꯊꯣꯛꯑꯝꯃꯅꯤ ꯍꯥꯏꯗꯅ ꯑꯩꯁꯨ ꯊꯕꯛ ꯍꯦꯛ ꯂꯣꯏꯕꯒ ꯂꯥꯛꯂꯤꯕꯅꯤ꯫ ꯂꯥꯎꯁꯦ, ꯑꯩꯒ ꯄꯨꯟꯅ ꯂꯥꯏꯗꯣ ꯈꯣꯏꯔꯝꯃꯤꯟꯅꯔꯁꯤ꯫" ꯑꯁꯨꯝꯅ ꯍꯥꯏꯔꯛꯄꯗ ꯔꯥꯅꯤꯅ, "ꯑꯩꯗꯤ ꯂꯥꯏꯅꯤꯡꯊꯧ ꯀꯥꯗ ꯆꯪꯕꯗꯣ ꯇꯁꯦꯡꯅ ꯀꯤꯔꯦ, ꯀꯔꯤꯅꯣ ꯈꯪꯗꯕ ꯃꯃꯤ ꯑꯃ ꯐꯛꯂꯥꯡꯗ ꯇꯥꯔꯝꯃꯤ" ꯍꯥꯏꯗꯨꯅ ꯇꯝꯂꯤ꯫ ꯋꯥꯐꯝ ꯑꯗꯨ ꯇꯥꯕꯗ ꯍꯧꯖꯤꯛꯇꯤ ꯆꯟꯗꯨꯅ, "ꯐꯔꯦꯁꯦ, ꯑꯩꯅꯦ ꯅꯣꯡ ꯍꯦꯛ ꯉꯥꯟꯕꯒꯅꯦ ꯑꯃꯥꯏꯕꯗ ꯎꯅꯕ ꯆꯠꯂꯒꯦ꯫ ꯑꯩꯅꯅꯦ ꯐꯣꯟ ꯇꯧꯗꯨꯅ ꯑꯃꯥꯏꯕꯗꯨꯗ ꯍꯪꯕꯗ ꯀꯔꯤꯃꯠꯇ ꯑꯁꯣꯏꯕꯗꯤ ꯂꯩꯈꯤꯗꯕꯅꯤ, ꯑꯗꯨꯕꯨ ꯅꯍꯥꯛ ꯍꯌꯦꯡ ꯂꯥꯛꯑꯣ, ꯑꯗꯨꯒ ꯑꯩ ꯄꯨꯟꯅ ꯆꯠꯃꯤꯟꯅꯔꯁꯦꯗꯅ ꯍꯥꯏꯔꯛꯄꯅꯤ꯫" ꯑꯁꯨꯝꯅ ꯍꯥꯏꯔꯛꯄꯗꯒꯤ ꯔꯥꯅꯤꯁꯨ, "ꯍꯣꯏ ꯐꯔꯦ, ꯍꯌꯦꯡ ꯐꯥꯎꯕꯗꯤ ꯉꯥꯏꯔꯁꯤ" ꯍꯥꯏꯗꯨꯅ ꯃꯈꯣꯏ ꯄꯨꯟꯅ ꯏꯃꯨꯡꯗ ꯆꯪꯃꯤꯟꯅꯔꯛꯂꯤ꯫ ꯃꯈꯣꯏꯅ ꯏꯃꯨꯡꯗ ꯍꯦꯛ ꯆꯪꯂꯛꯄꯒ ꯌꯨꯝꯒꯤ ꯆꯥꯛꯁꯪ ꯑꯗꯨꯗ ꯌꯥꯝꯅ ꯍꯧꯅ ꯄꯨꯈꯝ ꯑꯃ ꯕ꯭ꯔꯥꯡ ꯂꯥꯎꯅ ꯇꯥꯈꯤꯕꯒꯤ ꯈꯣꯟꯖꯦꯜ ꯑꯗꯨ ꯇꯥꯕꯗ ꯔꯥꯅꯤ ꯑꯃꯗꯤ ꯆꯟꯗꯨ ꯆꯥꯛꯁꯪꯂꯣꯝꯗ ꯄꯔꯞ ꯄꯔꯞ ꯆꯦꯟꯁꯤꯜꯂꯛꯏ꯫ ꯃꯇꯝ ꯑꯗꯨꯗ ꯀꯅꯥꯒꯤ ꯍꯧꯗꯣꯡꯅꯣ ꯈꯪꯗꯦ, ꯍꯧꯗꯣꯡ ꯃꯨꯁꯤꯟ ꯃꯨꯅ ꯃꯃꯤꯠꯅ ꯏꯂꯪ ꯂꯪꯅ ꯄꯥꯡꯕ ꯍꯧꯗꯣꯡ ꯑꯃ ꯈꯣꯡꯂꯝꯂꯒ ꯌꯥꯝꯅ ꯀꯟꯅ ꯆꯦꯟꯈꯤ꯫ ꯃꯇꯝ ꯑꯗꯨꯗ ꯆꯟꯗꯨꯅ, "ꯀꯗꯥꯏꯗꯒꯤ ꯀꯔꯝꯕ ꯆꯪꯂꯛꯂꯤꯕ ꯍꯧꯗꯣꯡꯅꯣꯅꯦ? ꯑꯁꯨꯛ ꯆꯦꯛꯁꯤꯟꯅ ꯑꯍꯣꯕ ꯃꯆꯦꯠ ꯑꯃꯠꯇ ꯄꯥꯟꯗꯅ ꯊꯝꯂꯤꯕ ꯌꯨꯝ ꯑꯁꯤꯗꯕꯨ꯫ ꯍꯧꯖꯤꯛ ꯆꯦꯟꯈꯤꯕ ꯍꯧꯗꯣꯡꯗꯨ ꯀꯔꯣꯝ ꯅꯥꯀꯟ ꯊꯣꯛꯈꯤ?" ꯑꯁꯨꯝꯅ ꯍꯥꯏꯔꯛꯄꯗ ꯔꯥꯅꯤꯅ, "ꯈꯪꯗꯦ, ꯃꯈꯥꯔꯣꯝ ꯃꯥꯏꯀꯩꯔꯣꯝꯗ ꯆꯠꯈꯤ꯫ ꯑꯁꯣꯝꯗꯒ ꯑꯍꯣꯕ ꯂꯩꯕ ꯖꯥꯠꯂꯣ?" ꯑꯁꯨꯝꯅ ꯍꯥꯏꯔꯛꯄꯗ ꯆꯟꯗꯨꯅ ꯆꯠꯇꯨꯅ ꯌꯦꯡꯉꯤ, ꯑꯗꯨꯕꯨ ꯑꯍꯣꯕꯗꯤ ꯑꯃꯠꯇ ꯂꯩꯇꯦ꯫ ꯀꯗꯥꯏꯗꯒꯤ ꯀꯝꯗꯧꯅ ꯆꯪꯉꯛꯂꯤꯕꯅꯣ ꯍꯥꯏꯗꯨꯅ ꯈꯜꯂꯤ꯫ ꯑꯁꯨꯝꯅ ꯇꯧꯗꯨꯅ ꯃꯇꯝ ꯑꯗꯨ ꯑꯁꯨꯝ ꯊꯦꯡꯖꯤꯜꯂꯛꯂꯕ ꯑꯗꯨꯗꯗꯤ ꯃꯈꯣꯏ ꯆꯥꯛ ꯏꯁꯤꯡ ꯊꯣꯡꯅꯕ ꯇꯧꯔꯁꯤ, ꯍꯧꯗꯣꯡꯒꯤ ꯋꯥꯕꯣ ꯃꯣꯏꯅ ꯆꯪꯗꯕ ꯃꯐꯝꯕꯨ ꯂꯩꯕ꯭ꯔꯥ ꯍꯥꯏꯗꯨꯅ ꯋꯥꯔꯤ ꯁꯥꯟꯅꯔꯒ ꯆꯥꯛ ꯊꯣꯡꯅꯕꯒꯤꯗꯃꯛꯇ ꯁꯦꯝ ꯁꯥꯈ꯭ꯔꯦ꯫ ꯑꯁꯨꯝꯅ ꯇꯧꯗꯨꯅ ꯔꯥꯅꯤ ꯑꯃꯗꯤ ꯆꯟꯗꯨ ꯆꯥꯛ ꯊꯣꯡꯅ ꯊꯣꯡꯅ ꯋꯥꯔꯤ ꯁꯥꯟꯅꯔꯤ꯫ ꯌꯨꯝ ꯑꯁꯤꯗ ꯍꯟꯗꯛ ꯇꯧꯔꯛꯂꯤꯕꯁꯦ ꯃꯃꯥꯡ ꯃꯇꯝꯗ ꯇꯧꯈꯤꯕ ꯑꯗꯨꯒ ꯆꯞ ꯃꯥꯟꯅꯕꯒꯨꯝ ꯇꯧꯔꯤ꯫ ꯃꯗꯨꯗꯕꯨ ꯐꯔꯕꯗꯤ ꯍꯥꯏꯗꯨꯅ ꯌꯨꯝ ꯑꯁꯦ ꯅꯧꯅ ꯁꯤꯗꯣꯛꯂꯒ ꯁꯥꯔꯤꯕꯅꯤ꯫ ꯃꯁꯤ ꯐꯥꯎꯕꯗ ꯍꯜꯂꯨ ꯍꯥꯏꯕ ꯌꯥꯗꯦ꯫ ꯑꯃꯥꯏꯕ ꯑꯗꯨꯅꯗꯤ ꯀꯩꯁꯨ ꯇꯧꯔꯛꯂꯔꯣꯏ, ꯌꯨꯝ ꯑꯁꯦ ꯅꯧꯅ ꯁꯥꯔꯕꯅꯤꯅ ꯍꯥꯏꯈꯤꯕꯅꯤ꯫ ꯑꯗꯨꯒꯗꯤ ꯃꯇꯧ ꯀꯔꯝꯅ ꯌꯨꯝ ꯑꯁꯤꯗ ꯑꯁꯤꯒꯨꯝꯂꯕ ꯊꯕꯛ ꯑꯁꯤ ꯇꯧꯔꯛꯂꯤꯕꯅꯣ ꯍꯥꯏꯕ ꯈꯪꯗ꯭ꯔꯦ ꯍꯥꯏꯗꯨꯅ ꯔꯥꯅꯤ ꯑꯃꯗꯤ ꯆꯟꯗꯨ ꯋꯥꯔꯤ ꯁꯥꯟꯅꯔꯤ꯫ ꯃꯇꯝ ꯑꯗꯨꯗ ꯌꯨꯝꯒꯤ ꯁꯨꯃꯥꯡꯂꯣꯝꯗ ꯌꯥꯝꯅ ꯀꯟꯅ ꯀꯟꯅ ꯀꯅꯥꯒꯨꯝꯕ ꯃꯤꯑꯣꯏ ꯑꯃꯅ ꯆꯟꯗꯨꯕꯨ ꯀꯧꯔꯛꯂꯤ꯫ ꯃꯇꯝ ꯑꯗꯨꯗ ꯆꯟꯗꯨꯅ, "ꯑꯣ, ꯀꯅꯥꯅꯣ? ꯇꯥꯔꯦ, ꯇꯥꯔꯦ" ꯍꯥꯏꯗꯨꯅ ꯃꯄꯥꯟꯗ ꯊꯣꯛꯈꯤ꯫ ꯑꯁꯨꯝꯅ ꯆꯟꯗꯨꯅ ꯃꯄꯥꯟꯗ ꯊꯣꯛꯈ꯭ꯔꯤꯉꯩ ꯃꯇꯝ ꯑꯗꯨꯗ ꯌꯨꯝꯒꯤ ꯃꯅꯤꯡꯒꯤ ꯆꯥꯛꯁꯪ ꯑꯗꯨꯗ ꯀꯅꯥꯒꯨꯝꯕ ꯃꯤꯑꯣꯏ ꯑꯃꯅ ꯇꯣꯛ ꯇꯣꯛ ꯂꯥꯎꯅ ꯊꯤꯜꯂꯛꯄꯗꯨꯗ ꯔꯥꯅꯤꯅ ꯀꯅꯥꯅꯣ ꯍꯥꯏꯗꯨꯅ ꯍꯪꯂꯨꯏ꯫ ꯑꯗꯨꯕꯨ ꯀꯅꯥꯁꯨ ꯈꯨꯝꯂꯛꯇꯦ꯫ ꯃꯁꯤꯗꯒꯤꯗꯤ ꯔꯥꯅꯤ ꯐꯨꯛ ꯍꯧꯒꯠꯇꯨꯅ ꯃꯅꯤꯡ ꯊꯣꯡ ꯑꯗꯣ ꯍꯥꯡꯗꯣꯛꯂꯒ ꯃꯍꯥꯛꯅ ꯀꯅꯥ ꯀꯅꯥ ꯂꯩꯕꯒꯦ ꯍꯥꯏꯗꯨꯅ ꯌꯦꯡꯂꯨꯕꯗ ꯃꯈꯣꯏꯒꯤ ꯋꯥꯔꯛꯇ ꯀꯔꯤꯅꯣ ꯑꯃ ꯎꯕꯗꯒꯤ ꯔꯥꯅꯤ ꯈꯪꯄ꯭ꯔꯦꯛ ꯈꯪꯗꯨꯅ ꯊꯣꯡ ꯑꯗꯣ ꯒꯝ ꯂꯣꯟꯁꯤꯜꯂꯒ ꯃꯍꯥꯛ ꯄꯔꯞ ꯄꯔꯞ ꯃꯥꯡꯒꯣꯜꯂꯣꯝꯗ ꯂꯥꯛꯈꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯣ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫